ꯁꯦꯟꯇ꯭ꯔꯦꯜ ꯐꯣꯔꯁ ꯀꯝꯄꯦꯅꯤ 20꯫ ꯏꯔꯥꯡꯅ ꯁꯣꯛꯍꯜꯂꯕ ꯃꯅꯤꯄꯨꯔꯗ ꯍꯥꯟꯅ ꯂꯩꯔꯤꯕ ꯁꯦꯟꯇ꯭ꯔꯦꯜ ꯐꯣꯔꯁꯁꯤꯡꯒꯤ ꯃꯊꯛꯇ ꯁꯦꯟꯇ꯭ꯔꯦꯜ ꯑꯥꯔꯝ ꯄꯨꯂꯤꯁ ꯐꯣꯔꯁꯀꯤ ꯀꯝꯄꯦꯅꯤ 20ꯗꯒꯤ 22 ꯐꯥꯎꯕ ꯑꯊꯨꯕ ꯃꯇꯝꯗ ꯁꯦꯟꯇꯔꯅ ꯊꯥꯖꯤꯟꯅꯕ ꯊꯧꯔꯥꯡ ꯇꯧꯔꯦ꯫ ꯑꯊꯨꯕ ꯃꯇꯝꯗ ꯑꯃꯔꯅꯥꯊ ꯌꯥꯇ꯭ꯔꯥ ꯂꯣꯏꯁꯤꯜꯂꯒ ꯑꯍꯦꯟꯕ ꯐꯣꯔꯁꯁꯤꯡ ꯑꯁꯤ ꯃꯅꯤꯄꯨꯔꯗ ꯊꯥꯖꯤꯜꯂꯛꯀꯗꯕꯅꯤ꯫ ꯃꯅꯤꯄꯨꯔꯗ ꯃꯦ ꯊꯥꯗꯒꯤ ꯍꯧꯔꯛꯈꯤꯕ ꯏꯔꯥꯡ ꯑꯁꯤꯗ Central Armed Police Force personnel company 125 ꯔꯣꯝ ꯊꯥꯖꯤꯜꯂꯛꯇꯨꯅ ꯂꯩꯔꯤꯕ ꯑꯁꯤꯒꯤ ꯃꯊꯛꯇ ꯑꯅꯧꯕ ꯀꯝꯄꯦꯅꯤ 20ꯗꯒꯤ 22 ꯐꯥꯎꯕ ꯑꯁꯤ ꯑꯃꯨꯛ ꯊꯥꯖꯤꯟꯒꯗꯕꯅꯤ꯫ ꯅꯧꯅ ꯊꯥꯖꯤꯜꯂꯛꯀꯗꯧꯔꯤꯕ ꯑꯁꯤ ꯑꯍꯥꯟꯕ ꯇꯥꯡꯀꯛꯀꯤꯅꯤ ꯑꯃꯗꯤ ꯃꯁꯤꯗ CRPF, BSF ꯑꯃꯁꯨꯡ SSBꯒꯤ ꯄꯥꯔꯁꯣꯅꯦꯜꯁꯤꯡ ꯌꯥꯎꯒꯅꯤ꯫ ꯍꯥꯏꯔꯤꯕ ꯀꯝꯄꯦꯅꯤꯁꯤꯡ ꯑꯁꯤ ꯑꯊꯨꯕ ꯃꯇꯝꯗ ꯖꯝꯃꯨ ꯑꯦꯟ ꯀꯥꯁꯃꯤꯔꯗꯒꯤ ꯂꯧꯊꯣꯛꯂꯒ ꯃꯅꯤꯄꯨꯔꯗ ꯊꯥꯖꯤꯟꯒꯗꯕꯅꯤ ꯑꯃꯗꯤ ꯀꯝꯄꯦꯅꯤ 22 ꯔꯣꯝ ꯑꯁꯤ ꯊꯥꯖꯤꯜꯂꯕ ꯃꯇꯨꯡꯗ ꯑꯇꯣꯞꯄ ꯀꯝꯄꯦꯅꯤ 10ꯗꯒꯤ 15 ꯐꯥꯎꯕꯁꯨ ꯃꯈꯥ ꯇꯥꯅ ꯊꯥꯖꯤꯟꯒꯅꯤ ꯍꯥꯏꯅ ꯁꯦꯀ꯭ꯌꯨꯔꯤꯇꯤ ꯁ꯭ꯇꯥꯕ꯭ꯂꯤꯁꯃꯦꯟꯗꯒꯤ ꯐꯪꯕ ꯄꯥꯎꯒꯤ ꯂꯤꯈꯨꯟꯁꯤꯡꯅ ꯐꯣꯡꯗꯣꯔꯛꯂꯦ꯫ ꯄꯟꯕ ꯌꯥꯕꯗꯤ ꯃꯅꯤꯄꯨꯔꯗ ꯍꯧꯈꯤꯕ ꯃꯦ 3ꯗꯒꯤ ꯍꯧꯔꯛꯈꯤꯕ ꯃꯤ 200ꯔꯣꯝ ꯁꯤꯈꯤꯕ, 500 ꯍꯦꯟꯅ ꯁꯣꯛꯈꯤꯕ ꯑꯃꯗꯤ ꯌꯨꯝ ꯂꯤꯁꯤꯡ ꯀꯌꯥ ꯃꯩ ꯆꯥꯛꯇꯨꯅ ꯃꯤ 60,000ꯔꯣꯝ ꯃꯌꯨꯝ ꯂꯩꯇ꯭ꯔꯕ ꯏꯔꯥꯡ ꯑꯁꯤꯗ ꯁꯦꯟꯇ꯭ꯔꯦꯜ ꯐꯣꯔꯁ 60,000ꯔꯣꯝ ꯃꯅꯤꯄꯨꯔꯗ ꯊꯥꯖꯤꯜꯂꯛꯈ꯭ꯔꯕꯅꯤ꯫ ꯃꯤ ꯑꯃ ꯃꯈꯣꯡꯗ ꯀꯥꯞꯂꯝꯂꯦ꯫ ꯉꯍꯥꯟ ꯅꯨꯃꯤꯗꯥꯡ ꯄꯨꯡ 9ꯒ ꯃꯤꯅꯤꯠ 30ꯔꯣꯝ ꯇꯥꯕꯗ ꯀꯛꯆꯤꯡ ꯗꯤꯁꯇ꯭ꯔꯤꯛꯀꯤ ꯋꯥꯉꯨ ꯄꯨꯂꯤꯁ ꯁ꯭ꯇꯦꯁꯟꯅ ꯀꯣꯟꯕ ꯋꯥꯉꯨ ꯃꯃꯩ ꯆꯤꯡꯗ ꯁꯛꯈꯪꯗꯕ ꯈꯨꯠꯂꯥꯏ ꯄꯥꯏꯕꯁꯤꯡꯅ ꯃꯣꯏꯔꯥꯡ ꯀꯩꯊꯦꯜꯗ ꯑꯦꯟꯁꯥꯡ ꯅꯥꯄꯤ ꯂꯂꯣꯟꯕ ꯅꯨꯄꯥ ꯑꯃ ꯑꯣꯏ ꯊꯪꯕ ꯈꯨꯕꯣꯝꯗ ꯅꯣꯡꯃꯩꯅ ꯀꯥꯞꯂꯝꯂꯦ꯫ ꯃꯈꯣꯡꯗ ꯅꯣꯡꯃꯩꯅ ꯀꯥꯞꯂꯝꯕꯗꯒꯤ ꯁꯣꯛꯂꯕ ꯃꯤꯑꯣꯏ ꯑꯗꯨꯒꯤ ꯃꯃꯤꯡ RK Amarjeet alias ꯑꯕꯨꯡ ꯀꯧꯋꯦ, ꯆꯍꯤ 42ꯔꯣꯝ ꯁꯨꯔꯦ, ꯑꯄꯣꯛꯄ RK Ranjit. ꯃꯍꯥꯛ ꯃꯣꯏꯔꯥꯡ ꯑꯦꯁꯦꯝꯕ꯭ꯂꯤ ꯀꯟꯁꯇꯤꯇꯨꯋꯦꯟꯁꯤꯒꯤ ꯊꯣꯌꯥ ꯂꯩꯀꯥꯏꯗꯒꯤꯅꯤ꯫ ꯍꯧꯖꯤꯛꯅ ꯃꯍꯥꯛꯀꯤ ꯅꯨꯄꯤꯒꯤ ꯃꯄꯥꯝ ꯃꯣꯏꯔꯥꯡ ꯀꯣꯟꯖꯦꯡꯕꯝ ꯂꯩꯀꯥꯏꯗ ꯂꯩꯗꯨꯅ ꯃꯣꯏꯔꯥꯡ ꯀꯩꯊꯦꯜꯗ ꯑꯦꯟꯁꯥꯡ ꯃꯅꯥ ꯃꯁꯤꯡꯒꯤ ꯍꯣꯜꯁꯦꯜ ꯇꯧꯕ ꯃꯤꯑꯣꯏꯅꯤ ꯍꯥꯏꯔꯦ꯫ ꯅꯍꯥꯟꯒꯤ ꯊꯧꯗꯣꯛ ꯑꯗꯨ RK ꯑꯃꯔꯖꯤꯠꯅ ꯃꯍꯥꯛꯀꯤ ꯅꯨꯄꯤꯒ ꯂꯣꯏꯅꯅ ꯇꯧꯕꯨꯜ ꯈꯣꯏꯖꯨꯃꯥꯟ ꯑꯃꯗꯤ ꯀ꯭ꯋꯥꯁꯤꯐꯥꯏꯅꯆꯤꯡꯕ ꯃꯐꯝꯗꯒꯤ ꯃꯅꯥ ꯃꯁꯤꯡ ꯂꯧꯕ ꯆꯠꯄꯒꯤ ꯂꯝꯕꯤꯗ ꯆꯥꯎꯔꯥꯛꯅ ꯅꯨꯃꯤꯗꯥꯡ ꯄꯨꯡ 7ꯀ ꯃꯤꯅꯤꯠ 30 ꯈꯔ ꯍꯦꯜꯂꯛꯄ ꯑꯗꯨꯋꯥꯏꯗ ꯇꯧꯄꯣꯛꯄꯤꯗ ꯒꯥꯔꯤ ꯈꯥꯝꯂꯒ ꯗꯨꯀꯥꯟ ꯑꯃꯗꯒꯤ ꯑꯆꯥꯄꯣꯠ ꯂꯩꯔꯒ ꯒꯥꯔꯤ ꯊꯧꯅꯕ ꯇꯧꯔꯤꯉꯩꯗ ꯍꯥꯟꯅ ꯉꯥꯏꯗꯨꯅ ꯂꯩꯔꯝꯕ ꯃꯁꯛ ꯈꯪꯗꯕ ꯃꯤꯑꯣꯏ ꯈꯔꯅ ꯅꯣꯡꯃꯩ ꯆꯤꯟꯗꯣꯟꯗ ꯐꯥꯗꯨꯅ ꯄꯨꯈ꯭ꯔꯒ ꯋꯥꯉꯨ ꯃꯃꯩ ꯆꯤꯡꯗ ꯃꯈꯣꯡ ꯑꯣꯏ ꯊꯪꯕ ꯈꯨꯕꯣꯝꯗ ꯅꯣꯡꯃꯩꯅ ꯀꯥꯞꯂꯝꯕꯅꯤ ꯍꯥꯏꯔꯦ꯫ ꯊꯧꯗꯣꯛ ꯑꯗꯨꯒ ꯃꯔꯤ ꯂꯩꯅꯅ ꯋꯥꯉꯨ ꯄꯨꯂꯤꯁꯅ FIR ꯑꯃ ꯂꯧꯈꯠꯈ꯭ꯔꯦ꯫ ꯑꯁꯣꯛꯄ ꯑꯗꯨ ꯏꯝꯐꯥꯜꯒꯤ ꯔꯥꯖ ꯃꯦꯗꯤꯁꯤꯇꯤꯗ ꯂꯥꯏꯀꯠꯅꯈ꯭ꯔꯦ ꯍꯥꯏꯔꯦ꯫